ꯃꯃꯥꯡ ꯌꯦꯡꯈꯤꯕ ꯊꯃꯣꯏꯅ ꯊꯃꯣꯏꯗ ꯍꯥꯏꯕ ꯐꯤꯂꯝꯗꯣ ꯑꯗꯨꯒꯤ ꯃꯈꯥꯁꯤꯅꯤ ꯌꯦꯡꯃꯤꯟꯅꯔꯁꯤ. ꯀꯩꯅꯣ ꯑꯩꯈꯣꯏ ꯄꯥꯕꯁꯤꯗꯤ ꯌꯥꯝ ꯅꯨꯡꯉꯥꯏ ꯂꯩꯔꯝꯃꯤꯅꯦ ꯁꯤꯗꯤ. ꯀꯔꯤꯅꯣ ꯇꯧꯔꯝꯃꯤꯁꯤꯗꯤ? ꯀꯩꯅꯣ ꯒꯝꯂꯥꯒ ꯇꯧꯔꯤ ꯃꯌꯥꯝꯁꯤ ꯑꯣꯟꯊꯣꯛꯅ ꯐꯖꯔꯦ. ꯄꯥꯕꯁꯨ ꯃꯁꯥ ꯌꯥꯝ ꯅꯥꯜꯂꯝꯃꯤ ꯁꯤꯗꯤ. ꯑꯩꯈꯣꯏ ꯌꯥꯏꯐꯕꯁꯤꯗꯤ ꯃꯩ ꯇꯥꯔꯦ. ꯑꯗꯨꯕꯨꯗꯤ ꯀꯩꯅꯣꯅꯦ. ꯑꯩꯈꯣꯏ ꯏꯅꯥꯎꯅꯤ ꯀꯩꯅꯣ. ꯑꯩꯈꯣꯏ ꯃꯌꯥꯝꯅ ꯁꯦꯝꯖꯕꯒꯤ ꯁꯤ ꯌꯧꯔꯛꯏꯅꯤ ꯀꯩꯅꯣ. ꯍꯣꯠꯅꯕ ꯀꯟꯖꯈ꯭ꯔꯕ. ꯍꯩ ꯉꯥꯏꯈꯣꯅꯦꯍꯦ. ꯅꯣꯏꯕꯨ ꯀꯅꯥꯅꯣꯅꯦ? ꯀꯩꯅꯣ ꯄꯥꯕ ꯑꯩ ꯑꯆꯧꯕꯅꯤ. ꯅꯠꯇꯦ ꯅꯪꯕꯨ ꯁꯤꯈ꯭ꯔꯗꯥꯏꯅꯦ ꯅꯪꯕꯣ. ꯄꯥꯕ ꯑꯗꯨꯃꯥꯏ ꯍꯥꯏꯅꯨꯗ. ꯐꯔꯁꯨ ꯐꯠꯇ꯭ꯔꯁꯨ ꯑꯩꯁꯦ ꯅꯆꯥꯅꯨꯄꯥ ꯑꯍꯟꯅꯤ. ꯅꯨꯃꯤꯠꯂꯩ ꯈꯣꯏꯗ ꯁꯨꯝ ꯆꯌꯦꯠ ꯈꯨꯌꯦꯠꯅꯔꯛꯄꯗꯒꯤ ꯌꯨꯝꯗ ꯂꯩꯔꯒꯦꯅ ꯑꯃꯨꯛ ꯂꯥꯛꯏꯅꯤ. ꯑꯩ ꯀꯥꯅꯨꯡꯒ ꯑꯝꯇ ꯁꯦꯝ. ꯇꯣꯝꯕ. ꯄꯥꯕꯨꯡ ꯑꯁꯤꯕ ꯃꯤꯒꯤ ꯊꯋꯥꯏꯅꯤ. ꯆꯣ ꯈꯣꯏꯁꯨ ꯂꯩꯈꯥꯝ ꯂꯧꯊꯣꯛꯆꯣ. ꯑꯗꯨꯒꯅꯦ ꯆꯥꯛ ꯆꯠꯊꯨꯝ ꯑꯃ ꯑꯅꯤꯗ ꯁ꯭ꯋꯥꯏꯗ ꯊꯥꯗꯣꯛ. ꯆꯣ. ꯄꯥꯕ ꯐꯔꯁꯨ ꯐꯠꯇ꯭ꯔꯕꯁꯨ ꯅꯆꯥꯅꯨꯄꯥꯁꯦ ꯑꯦꯁꯣꯅꯦ. ꯂꯩꯔꯤꯕ ꯃꯌꯥꯝꯁꯤꯅ ꯇꯥꯔꯒ ꯀꯔꯤ ꯈꯟꯗꯣꯏꯅꯣꯕ? ꯑꯩ ꯕꯦꯃꯥ ꯑꯦꯁꯣꯒꯤ ꯃꯄꯥꯅꯤ ꯍꯥꯏꯕꯗꯒꯤꯗꯤ ꯑꯥꯏꯑꯦꯁꯀꯤ ꯃꯄꯥꯅꯤ ꯍꯥꯏꯕꯅ ꯍꯦꯟꯅ ꯂꯦꯝꯃꯤꯅꯦ. ꯑꯩꯁꯦ ꯑꯥꯏꯑꯦꯁ ꯌꯥꯏꯐꯕꯒꯤ ꯃꯄꯥ ꯊꯥꯡꯖꯝ ꯆꯥꯎꯐꯝ. ꯕꯥꯕꯥ ꯑꯩꯕꯨ ꯂꯩꯍꯟꯅꯤꯡꯗ꯭ꯔꯒꯅ ꯂꯩꯍꯟꯅꯤꯡꯗꯦ ꯍꯦꯛꯇ ꯍꯥꯏꯕꯤꯌꯨ. ꯂꯝꯕꯤ ꯂꯝꯖꯥꯎꯗ ꯀꯣꯏꯊꯥ ꯊꯥꯗꯣꯛꯑꯒ ꯊꯝꯕ ꯁꯟꯗꯣ ꯑꯩꯗꯤ ꯌꯨꯝꯁꯤꯗ ꯄꯨꯁꯤꯜꯂꯒ ꯊꯝꯅꯤꯡꯗꯦꯅꯦ. ꯀꯝꯗꯧꯁꯦꯕ? ꯕꯥꯕꯥ ꯑꯩꯕꯨ ꯁꯟꯒ ꯆꯥꯡꯗꯝꯅꯕꯤꯔꯤꯕ꯭ꯔꯥ ꯕꯥꯕꯥ? ꯍꯣꯏ ꯅꯪꯕꯨ ꯁꯟꯒ ꯆꯥꯡꯗꯝꯅꯗ꯭ꯔꯗꯤ ꯅꯨꯃꯤꯠꯂꯩꯅ ꯂꯣꯏꯕ ꯍꯨꯏꯅꯦꯅ ꯈꯜꯂꯨ ꯍꯥꯏꯔꯤꯕ꯭ꯔꯣ? ꯌꯥꯏ ꯑꯗꯨꯁꯨ ꯌꯥꯏ. ꯏꯄꯥ ꯌꯥꯏꯀꯣ ꯏꯄꯥ ꯌꯥꯏ. ꯑꯗꯨꯁꯨ ꯌꯥꯏ. 이찬 ꯊꯣꯛꯂꯛꯑꯦ. 이찬이ꯊꯣꯛꯂꯛꯑꯦ. 누가이다. 야, 봐봐. 쪽. 너 새끼네. 쪽. 야, 봐봐. 바보는 동시 거리노바. 아이 뭐 юм지를 레이버 야로 하이지 거리기노바. 시부 좀 입으라봐. 난 야나부 땡하노. 나 땡하노 봐. ꯌꯦꯡꯉꯨꯅꯦ ꯅꯆꯤꯟ ꯅꯅꯥꯎ ꯈꯥꯏꯗꯣꯛꯅꯔꯒ ꯄꯥꯕꯅ ꯅꯨꯡꯉꯥꯏꯗꯣꯏꯁꯤ ꯀꯩꯅꯣꯕ. ꯅꯪ ꯇꯥꯆꯧꯅꯅꯦ ꯅꯪꯕꯨ ꯈꯟꯖꯕꯁꯤꯗꯤ. ꯇꯥꯆꯧꯅ ꯌꯨꯝꯁꯤꯗ ꯂꯩꯕꯗ ꯑꯩꯒꯤꯗꯤ ꯑꯀꯥꯏꯕ ꯂꯩꯇꯦ. ꯑꯗꯨꯅꯦꯕ ꯑꯩꯈꯣꯏ ꯌꯥꯏꯐꯕ ꯍꯥꯏꯁꯤꯗꯤ. ꯌꯥꯏꯐꯕꯅ ꯌꯥꯔꯤꯁꯤꯗꯤ. ꯑꯗꯨꯕꯨ ꯄꯥꯕꯅ ꯌꯥꯗꯕ ꯊꯕꯛꯇꯤ ꯀꯅꯥꯝꯇꯅ ꯇꯧꯕ ꯌꯥꯔꯣꯏ. 이짜다니. ꯄꯥꯕꯒꯤ ꯌꯦꯛꯅꯕꯗꯤ ꯑꯩꯒꯤꯁꯨ ꯌꯦꯛꯅꯕꯅꯤ. 라오. 너희 살이네. 성공 낭낭낭 나오도 부트러져. 와, 세우기 보면 이자지. ngasi디 office ta kari tamuni pada tagi. Baba, office ta tawmisidine angakpani. File amatang thadonaba honabadi. Baba, aijina cha ahnigo. Ai, security. Makilangi basingdo mangak samdu pagi ingo jolo. Law se. Madam kapale wa. Somdo wari sani wari kare. Jido. Hai. Wari makaka main to ba. Tum. 이거다 빨간. 어이, 먹섬도 빠이게 인토네. 봐봐. 어이, 호주 먹섬 빠이게 인디브라. 인고네. 하요. 이빠다 하요네. 빠다게네. Baba, 파일기 와리 슐리기. 아두 바보가 사고더라. 하요네. 다소시. 에코이 뿐나 레미너스. 야이 봐봐. 난 까오르브라. 난 이뭉시 까이드나 뭐 콩 꼬르가 하이제버 맞담다. 뭐이 답이 기브라. 난기 꼬칭 또너 뭐 하이제버 맞담다. 누비 사나 사바니 해나 루이나 칸 기브 나트라네. 이뭉시다. 릴라모무시나. 아이코이 뿐나 막까 머리 타달람라가. 막고 참라가 부키만 맞담다. 소리 나 기바. 누비는 뭐 찰나시보. 누티 뭐 내 한번이 하이닝이 그러네 누마. Baba, panamot mo ito na siya.
ꯑꯩꯒꯤꯗꯤ ꯏꯌꯥꯝꯕ ꯏꯅꯥꯎ ꯑꯅꯤ ꯁꯨꯗꯦ ꯇꯥꯆꯧ ꯃꯊꯟꯇꯅꯤ ꯇꯥꯆꯧꯒꯤ ꯃꯇꯨꯡ ꯏꯟꯅꯗꯨꯅ ꯑꯩ ꯂꯥꯏꯔꯤꯛ ꯇꯝꯕ ꯆꯠꯂꯛꯈꯤꯕꯅꯤ ꯇꯥꯆꯧꯅ ꯆꯥꯒꯗꯕ ꯑꯆꯥꯄꯣꯠ ꯄꯨꯝꯅꯃꯛ ꯑꯩꯉꯣꯟꯗ ꯏꯟꯕꯤꯈꯤ ꯄꯥꯕꯅ ꯊꯕꯛ ꯆꯠꯊꯣꯛꯈ꯭ꯔꯒ ꯏꯃꯥ ꯂꯩꯖꯗꯕ ꯑꯩꯒꯤ ꯑꯣꯏꯅꯕꯝꯁꯦ ꯇꯥꯆꯧꯗꯅꯤ ꯕꯥꯕꯥ ꯇꯥꯆꯧꯕꯨ ꯂꯧꯁꯤꯟꯕꯤꯌꯨ ꯍꯥꯏ ꯕꯥꯕꯥ ꯍꯧꯒꯠ ꯅꯌꯥꯝꯕꯅ ꯐꯅ ꯂꯥꯜꯂꯕꯁꯨ ꯂꯥꯏꯔꯤꯛ ꯍꯩꯕ ꯂꯥꯏꯁꯨ ꯈꯪꯕ ꯏꯆꯥꯒꯤ ꯊꯃꯣꯏꯗꯗꯤ ꯃꯌꯥꯝꯕꯕꯨ ꯅꯨꯡꯁꯤꯕꯒꯤ ꯃꯃꯤ ꯃꯥꯡꯂꯝꯗ꯭ꯔꯤ ꯑꯗꯨꯅꯤꯅꯦ ꯋꯥꯈꯜ ꯋꯥꯡꯕ ꯃꯤ ꯍꯥꯏꯕꯁꯦ ꯏꯆꯥꯅ ꯍꯥꯏꯕ ꯑꯩ ꯀꯔꯤꯒꯤ ꯌꯥꯔꯣꯏꯗꯒꯦ ꯕꯥꯕꯥ ꯅꯌꯥꯝꯕꯕꯨꯅꯦ ꯌꯨꯝꯁꯤꯗ ꯂꯩꯍꯟꯁꯤ ꯑꯗꯨꯕꯨ ꯇꯔꯥꯏꯅ ꯂꯩꯍꯟꯕꯗꯤ ꯌꯥꯔꯣꯏ ꯑꯟꯗꯔ ꯋꯥꯟ ꯀꯟꯗꯤꯁꯟ ꯀꯔꯤ ꯀꯟꯗꯤꯁꯟ ꯑꯩꯅ ꯍꯥꯏꯔꯤꯁꯤꯗ ꯌꯥꯔꯕ ꯏꯪꯈꯣꯜꯁꯦ ꯁꯔꯨꯛ 3 ꯊꯣꯛꯄꯒꯤ 2 ꯅꯣꯏꯗ ꯄꯤꯅꯤ ꯌꯥꯗ꯭ꯔꯕ ꯌꯨꯝꯁꯤꯗ ꯅꯣꯏ ꯂꯩꯕ ꯌꯥꯔꯣꯏ ꯅꯨꯄꯥ ꯍꯨꯏ ꯅꯪ ꯎꯄ꯭ꯔꯥꯛꯅ ꯎꯞꯄꯨ ꯅꯪ ꯑꯣꯏꯔꯤꯕ ꯅꯨꯃꯤꯠ ꯂꯩꯅꯅꯦ ꯅꯪꯒꯤ ꯅꯊꯛꯇ ꯀꯥꯔꯒ ꯅꯦꯅꯂꯣ ꯑꯗꯨ ꯑꯣꯏꯔꯒꯗꯤꯅꯦ ꯅꯪ ꯌꯨꯝꯁꯤꯗ ꯂꯩꯕ ꯌꯥꯅꯤ ꯕꯥꯕꯥ ꯍꯌꯦꯡ ꯃꯇꯨꯡꯗꯅꯦ ꯂꯩꯔꯤꯕ ꯃꯤꯁꯤꯡꯁꯤꯅ ꯆꯤꯄꯣꯟ ꯉꯥꯡꯅꯔꯛꯄꯗꯣ ꯑꯩ ꯇꯥꯕ ꯉꯝꯃꯣꯏ ꯃꯌꯥꯝ ꯄꯨꯜꯂꯤꯉꯩꯁꯤꯗꯅꯦ ꯅꯨꯄꯤꯅ ꯉꯝꯕ ꯅꯨꯄꯥꯅꯤ ꯍꯥꯏꯕꯗꯣ ꯉꯁꯤ ꯎꯠꯍꯧꯗꯧꯔꯤꯅꯤ 이모비에마 넷로네 골 차룩 아니니네 너희는 방돌이사 내로 तारिबो कमाई तोक्सी हाइनो चलसी हाइराबा नत्रगना इंखोनसी उइने फंगबना फावराबा नमोदने हाइसी महु पुबी नंग लौरुबदगिने ngasi aina ipagi mamangda lamlanba magum lebliboche nangdi ikai khangdabine mina nganglangli wagi wanthoksu khangdaba nangumna haiba wa ilubadagine ngasi aina aige yumchida mitoba magum lebliboche nang yumchida leiba leitabududi araibani nang hana netki upu ai lazare nang netke upu karina piba nang hana Coba nang wakal taratana nupa thokne hinglapa punsi dunine ipana ngairakpasa hoi ipana numu karigi numsi hoidagene nang se ipana iana hanu phangjakiba icha nupa ahalnine lao ipa konge lao